ꯌꯥꯝꯅ ꯅꯨꯡꯉꯥꯏꯇꯕ ꯊꯧꯗꯣꯛ ꯑꯃꯗ ꯉꯁꯤ ꯅꯨꯡꯊꯤꯜ ꯁ꯭ꯀꯨꯜ ꯁꯨꯇꯤ ꯊꯥꯔꯕ ꯃꯇꯨꯡ ꯃꯌꯨꯝꯗ ꯍꯟꯅꯕ ꯊꯣꯛꯂꯛꯄ ꯀ꯭ꯂꯥꯁ 11 ꯇꯝꯂꯤꯕꯤ ꯃꯍꯩꯔꯣꯏ ꯅꯨꯄꯤ ꯃꯆꯥ ꯑꯃ ꯁꯦꯀ꯭ꯌꯨꯔꯤꯇꯤ ꯄꯨꯔꯛꯄ ꯒꯥꯔꯤꯅ ꯊꯣꯝꯕꯗꯒꯤ ꯈꯨꯗꯛꯇ ꯂꯩꯈꯤꯗ꯭ꯔꯦ꯫ ꯃꯍꯩꯔꯣꯏ ꯅꯨꯄꯤ ꯃꯆꯥ ꯑꯃꯅ ꯁꯣꯛꯄꯗꯒꯤ ꯅꯣꯔꯊ ꯑꯦꯑꯣꯁꯤꯗ ꯂꯩꯕ ꯔꯥꯖꯃꯦꯗꯤ ꯁꯤꯇꯤꯗ ꯂꯥꯏꯀꯠꯅꯔꯤ ꯍꯥꯏꯔꯤ꯫ ꯄꯥꯎ ꯑꯁꯤꯅ ꯍꯥꯏ ꯊꯧꯗꯣꯛ ꯑꯁꯤ ꯉꯁꯤ ꯅꯨꯡꯊꯤꯜ ꯄꯨꯡ 3 ꯇꯥꯕꯗ ꯊꯧꯕꯥꯜ ꯑꯣꯀ꯭ꯔꯝꯗ ꯊꯧꯕꯥꯜ ꯐꯥꯌꯔ ꯁꯥꯔꯚꯤꯁꯀꯤ ꯑꯣꯐꯤꯁ ꯃꯃꯥꯡꯗ ꯊꯣꯛꯈꯤꯕꯅꯤ꯫ ꯊꯧꯗꯣꯛ ꯑꯁꯤꯗ ꯂꯩꯈꯤꯗ꯭ꯔꯕꯤ ꯑꯃꯗꯤ ꯁꯣꯛꯇꯨꯅ ꯂꯥꯏꯀꯠꯅꯔꯤꯕꯤ ꯃꯍꯩꯔꯣꯏ ꯑꯅꯤꯃꯛ ꯊꯧꯕꯥꯜ ꯀꯣꯂꯦꯖ ꯔꯣꯗꯇ ꯂꯩꯕ ꯐꯦꯟꯁꯤꯌꯔ ꯍꯥꯌꯔ ꯁꯦꯀꯦꯟꯗꯔꯤ ꯁ꯭ꯀꯨꯜꯗ ꯀ꯭ꯂꯥꯁ 11 ꯇꯝꯂꯤꯕ ꯉꯥꯛꯇꯅꯤ꯫ ꯃꯈꯣꯏ ꯑꯅꯤꯃꯛ ꯁ꯭ꯀꯨꯜ ꯁꯨꯇꯤ ꯊꯥꯔꯕ ꯃꯇꯨꯡ ꯃꯌꯨꯝꯗ ꯍꯟꯅꯅꯕ ꯊꯣꯛꯂꯛꯄꯗ ꯏꯝꯐꯥꯜ ꯂꯣꯝꯗꯒꯤ ꯁꯦꯀ꯭ꯌꯨꯔꯤꯇꯤ ꯄꯨꯔꯒ ꯍꯥꯏꯊꯔꯛꯄ ꯒꯥꯔꯤꯅ ꯊꯨꯝꯂꯝꯕꯅꯤ ꯍꯥꯏꯔꯤ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕꯤ ꯃꯍꯩꯔꯣꯏ ꯅꯨꯄꯤ ꯃꯆꯥ ꯑꯗꯨꯒꯤ ꯃꯃꯤꯡ ꯁꯔꯤꯅꯥ ꯁꯤꯡꯒꯥꯃꯌꯨꯝ ꯑꯄꯣꯛꯄ MD ꯑꯖꯤꯃꯨꯗꯤꯟ ꯀꯧꯏ꯫ ꯃꯍꯥꯛ ꯌꯥꯏꯔꯤꯄꯣꯛ ꯁꯤꯡꯒꯥ ꯃꯊꯛ ꯂꯩꯀꯥꯏꯗꯒꯤꯅꯤ꯫ ꯁꯣꯛꯄꯗꯒꯤ ꯍꯧꯖꯤꯛ ꯔꯥꯖꯃꯦꯗꯤ ꯁꯤꯇꯤ ꯍꯣꯁꯄꯤꯇꯥꯜꯗ ꯂꯥꯏꯀꯠꯅꯔꯤꯕꯤ ꯑꯗꯨꯒꯤ ꯃꯃꯤꯡ ꯁꯤꯡꯒꯥꯃꯌꯨꯝ ꯅꯁꯤꯃꯥ ꯑꯄꯣꯛꯄ MD ꯖꯃꯤꯟ ꯈꯥꯟ ꯀꯧꯏ꯫ ꯃꯍꯥꯛꯁꯨ ꯌꯥꯏꯔꯤꯄꯣꯛ ꯁꯤꯡꯒꯥꯗꯒꯤꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ ꯁ꯭ꯀꯨꯜ ꯁꯨꯇꯤ ꯊꯥꯔꯕ ꯃꯇꯨꯡ ꯃꯌꯨꯝꯗ ꯍꯟꯅꯕ ꯈꯣꯡꯅ ꯊꯣꯛꯂꯛꯄ ꯃꯍꯩꯔꯣꯏ ꯅꯨꯄꯤ ꯃꯆꯥ ꯑꯅꯤ ꯊꯨꯝꯂꯝꯕ ꯑꯗꯨꯗ ꯆꯦꯟꯅꯔꯤꯕ ꯁꯦꯀ꯭ꯌꯨꯔꯤꯇꯤ ꯄꯨꯔꯛꯄ ꯒꯥꯔꯤ ꯑꯗꯨ ꯐꯥꯗꯨꯅ ꯄꯨꯊꯣꯛꯇ꯭ꯔꯤꯕ ꯐꯥꯎꯕ ꯑꯁꯤꯕ ꯍꯛꯆꯥꯡ ꯂꯧꯈꯠꯄ ꯌꯥꯔꯣꯏ ꯍꯥꯏꯗꯨꯅ ꯅꯨꯃꯤꯠ ꯇꯥꯔꯛꯄ ꯐꯥꯎꯕ ꯂꯝꯕꯤ ꯊꯤꯡꯗꯨꯅ ꯊꯝꯈꯤ꯫ ꯇꯨꯡꯗ ꯊꯧꯕꯥꯜ SP ꯂꯥꯛꯇꯨꯅ ꯋꯥꯔꯤ ꯁꯥꯅꯗꯨꯅ ꯆꯦꯟꯅꯔꯤꯕ ꯒꯥꯔꯤ ꯑꯗꯨ ꯐꯥꯔꯦ ꯍꯥꯏꯕꯗꯒꯤ ꯅꯨꯃꯤꯗꯥꯡ ꯄꯨꯡ 6 ꯇꯥꯔꯛꯄꯗ ꯑꯁꯤꯕ ꯍꯛꯆꯥꯡ ꯂꯧꯈꯠꯈ꯭ꯔꯦ ꯍꯥꯏꯔꯤ꯫ ꯑꯩꯈꯣꯏ ꯐꯦꯟꯁꯤꯌꯔ ꯑꯕꯤꯔꯥꯝ ꯗ ꯇꯝꯕ ꯅꯨꯄꯤ ꯃꯆꯥ ꯌꯥꯏꯔꯤꯄꯣꯛ ꯁꯤꯡꯒꯥ ꯑꯩꯈꯣꯏꯒꯤ ꯊꯧꯕꯥꯜ ꯗꯤꯁꯇ꯭ꯔꯤꯛꯀꯤ ꯃꯅꯨꯡꯗ ꯂꯩꯕ ꯅꯨꯄꯤ ꯃꯆꯥ ꯑꯅꯤ ꯑꯩꯈꯣꯏ ꯌꯥꯝꯅ ꯂꯥꯏꯕꯛ ꯊꯤꯕ ꯊꯧꯗꯣꯛ ꯑꯩꯈꯣꯏꯒꯤ ꯀꯛꯆꯤꯡ ꯄꯨꯂꯤꯁꯀꯤ ꯒꯥꯔꯤꯅꯦꯅ ꯍꯥꯏꯕꯒꯤ ꯆꯞ ꯆꯥꯕ ꯍꯧꯖꯤꯛ ꯃꯣꯏ ꯗ꯭राꯏꯚꯔ ꯀꯔꯤ ꯀꯔꯥꯗꯣ ꯑꯩꯈꯣꯏ ꯑꯦꯀ꯭ꯌꯨꯖꯗꯣ ꯑꯩꯈꯣꯏ ꯈꯣꯡꯖꯣꯝ ꯄꯨꯂꯤꯁ ꯁ꯭ꯇꯦꯁꯟꯗ ꯗꯤꯇꯦꯟ ꯇꯧꯔꯒ ꯊꯝꯃꯦꯅ ꯍꯥꯏꯕꯒꯤ ꯄꯥꯎ ꯂꯩꯖꯔꯦ꯫ ꯑꯗꯨꯅ ꯌꯥꯝꯅ ꯂꯥꯏꯕꯛ ꯊꯤꯕ ꯌꯥꯝꯅ ꯃꯤꯅꯨꯡꯁꯤ ꯌꯥꯎꯗꯅ ꯍꯥꯏꯗꯤ ꯒꯥꯔꯤꯁꯤ ꯑꯩꯈꯣꯏꯒꯤ ꯊꯣꯝꯃꯝꯕ ꯂꯥꯏꯕꯛ ꯊꯤꯕ ꯑꯦꯛꯁꯤꯗꯦꯟꯗꯨ ꯈꯛ ꯅꯠꯇꯅ ꯊꯣꯝꯃꯝꯕ ꯃꯇꯨꯡꯗꯨꯗ ꯃꯗꯨꯒꯤ ꯑꯁꯤꯕꯗꯨ ꯆꯤꯡꯊꯣꯛꯄ ꯑꯗꯒꯤ ꯃꯗꯨꯗ ꯆꯦꯟꯅꯕ ꯃꯌꯥꯝꯁꯤꯡ ꯃꯗꯨꯒꯤ ꯆꯞ ꯆꯥꯕ ꯑꯩꯈꯣꯏꯒꯤ ꯑꯦꯛꯁꯟ ꯂꯧꯈꯠꯀꯗꯕꯅꯤ ꯍꯥꯏꯕꯅꯆꯤꯡꯕ ꯃꯌꯥꯝ ꯑꯃ ꯑꯩꯈꯣꯏ ꯊꯧꯕꯥꯜꯒꯤ SPꯒ ꯇꯧꯔꯒ ꯋꯥꯔꯤ ꯋꯥꯇꯥꯏ ꯁꯥꯟꯅꯖꯔꯦ꯫ ꯃꯈꯥ ꯇꯥꯕ ꯈꯨꯜꯒꯤ ꯂꯩꯀꯥꯏꯒꯤ ꯗꯔꯀꯥꯔ ꯂꯩꯕ JSCꯁꯤꯡ ꯃꯌꯥꯝꯁꯤꯡ ꯄꯨꯟꯁꯤꯟꯅꯔꯒ ꯃꯗꯨꯒꯤꯗꯨ ꯋꯥꯔꯤ ꯁꯥꯕꯒꯤ ꯆꯞ ꯆꯥꯕ ꯑꯩꯈꯣꯏ ꯍꯧꯖꯤꯛꯀꯤ ꯑꯣꯏꯅ ꯉꯥꯛꯇꯪꯒꯤ ꯑꯩꯈꯣꯏꯒꯤ ꯑꯁꯤꯕ ꯂꯧꯈꯠꯈ꯭ꯔꯦ ꯑꯗꯨꯒ ꯑꯩꯈꯣꯏ ꯃꯗꯨꯒꯤ ꯗꯔꯀꯥꯔ ꯂꯩꯕꯁꯤꯡ ꯇꯧꯅꯅꯕꯒꯤ ꯇꯧꯔꯤ꯫ ꯑꯗꯨ ꯍꯥꯏꯔꯤꯕ ꯇꯧꯔꯤꯉꯩꯒꯤ ꯃꯔꯛꯁꯤꯗ ꯑꯩꯈꯣꯏ ꯍꯧꯖꯤꯛꯁꯤ ꯑꯁꯤꯕ ꯁꯥꯇ꯭ꯔꯤ ꯑꯩꯈꯣꯏ ꯁꯤꯈ꯭ꯔꯤꯕ ꯑꯃꯗꯤ ꯑꯁꯣꯛꯄ ꯍꯧꯖꯤꯛ ꯔꯥꯖꯃꯦꯗꯤ ꯁꯤꯇꯤꯗ ꯂꯥꯏꯀꯠꯅꯗꯨꯅ ꯂꯩꯔꯤꯕ ꯃꯈꯣꯏꯒꯤꯗꯃꯛꯇ ꯑꯩꯈꯣꯏ ꯃꯤꯅꯠ ꯑꯃꯇꯪ ꯇꯨꯃꯤꯟꯅ ꯂꯩꯔꯒ ꯃꯌꯥꯝꯁꯦ ꯑꯩꯈꯣꯏ ꯋꯥꯈꯜ ꯂꯧꯁꯤꯡ ꯑꯩꯈꯣꯏꯗ ꯏꯃꯣꯁꯟꯁ ꯃꯌꯥꯝꯁꯦ ꯉꯥꯏꯍꯥꯛꯇꯪ ꯀꯟꯇ꯭ꯔꯣꯜ ꯇꯧꯅꯅꯕꯒꯤꯗꯃꯛꯇ ꯑꯩꯈꯣꯏ ꯑꯍꯜ ꯂꯃꯟ ꯑꯗꯒꯤ ꯑꯩꯈꯣꯏ ꯗꯦꯁꯥꯝꯒꯤ ꯀꯅꯥ ꯂꯩꯔꯤꯕ ꯃꯌꯥꯝꯁꯤꯡ ꯑꯩꯈꯣꯏ ꯌꯥꯎꯔꯒ ꯉꯥꯏꯍꯥꯛꯇꯪ ꯇꯧꯃꯤꯟꯅꯁꯤ ꯍꯥꯏꯕꯒꯤ ꯋꯥꯈꯜꯂꯣꯟꯗꯨꯅꯤ꯫